좀 ጮ네. 이래요. 좀 빨리요. 너무 좋아. ꯌꯦꯡꯕꯤꯔꯤ ꯃꯌꯥꯝꯕꯨ ꯑꯍꯥꯟꯕꯃꯛꯇ ꯂꯤꯛꯇꯔꯁ ꯃꯨꯛꯕꯥꯡꯅ ꯏꯀꯣꯛꯅꯅ ꯈꯨꯔꯨꯝꯖꯔꯤ ꯃꯌꯥꯝ ꯉꯁꯤꯗꯤ ꯌꯦꯟ ꯃꯐꯩ ꯑꯣꯏꯅ ꯄꯨꯖꯔꯛꯑꯦ ꯌꯦꯟ ꯃꯐꯩꯅꯦ ꯌꯦꯟ ꯊꯣꯡꯕ ꯀꯣ ꯁꯨꯝ ꯈꯔ ꯀꯪꯅ ꯑꯗꯨꯝ ꯉꯧꯔꯦ ꯑꯗꯨꯒ ꯀꯂꯦꯖꯥꯒ ꯃꯔꯤꯟꯒ ꯃꯦꯠꯄ ꯑꯗꯨꯗꯒꯤ ꯍꯪꯒꯥꯝ ꯊꯣꯡꯕ ꯑꯃ ꯌꯥꯎꯔꯦ ꯀꯣꯠꯅꯕ ꯑꯃꯒ ꯑꯗꯨꯗꯤ ꯃꯌꯥꯝ ꯆꯥꯕꯁꯦ ꯍꯧꯅꯕ ꯇꯧꯔꯁꯦ ꯀꯨꯏꯔꯦ ꯆꯥꯗꯕ ꯑꯗꯨꯅ ꯌꯦꯟ ꯌꯣꯡ ꯆꯥꯒꯦꯅ ꯑꯍꯥꯟꯕꯁꯤꯗꯤ ꯍꯪꯒꯥꯝ ꯌꯥꯎꯍꯧꯁꯦ ꯍꯪꯒꯥꯝ ꯂꯩꯇꯔꯦ 지금 보이죠? 찍어야지. 좀 쫑네. hao gì kìa. ꯆꯝꯊꯣꯡ ꯍꯪꯒꯥꯝ ꯊꯣꯡꯕ ꯍꯥꯏꯖꯟꯈꯤꯕꯅꯤ ꯃꯤꯛꯁ ꯇꯧꯈ꯭ꯔꯦ ꯄꯨꯂꯞ ꯀꯩꯗꯧꯋꯦꯒꯦ ꯚꯤꯝꯅ ꯆꯥꯕꯗꯤ ꯌꯥꯔꯒ ꯃꯣꯏ ꯁꯨꯝ ꯄꯥꯏꯌꯦꯡꯒꯦ ꯌꯥꯝ ꯊꯤ ꯍꯥꯎꯋꯦ ꯁꯤꯗꯤ 좀 빨리요.
몸에 bữa giờ sao đâu mà sống. 사득사득 들어가 양권에 사답이야.
ꯃꯌꯥꯝ ꯑꯗꯨꯗꯤ ꯆꯥꯕꯗ ꯂꯣꯏꯔꯕꯅꯤꯅ ꯚꯤꯗꯤꯑꯣꯁꯤ ꯁꯥꯡꯗꯣꯛꯅ ꯇꯧꯔꯁꯦ ꯃꯊꯪ ꯚꯤꯗꯤꯑꯣ ꯅꯨꯡꯉꯥꯏꯕ ꯄꯨꯖꯔꯛꯀꯦ ꯕꯥꯏ ꯕꯥꯏ